ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯂꯤꯠꯁꯤꯡꯗ ꯑꯦꯁꯤꯗ ꯑꯦꯇꯦꯛ ꯆꯠꯊꯈꯤꯕꯒ ꯃꯔꯤ ꯂꯩꯅꯅ ꯃꯤꯑꯣꯏ ꯇꯔꯨꯛ ꯐꯥꯔꯦ꯫ ꯎꯠꯇꯔ ꯄ꯭ꯔꯗꯦꯁꯀꯤ ꯖꯥꯟꯁꯤꯗ ꯍꯦꯟꯄꯝꯞ ꯑꯃꯗꯒꯤ ꯏꯁꯤꯡ ꯁꯣꯛꯄꯒꯤ ꯋꯥꯍꯧꯗ ꯈꯠꯅ ꯆꯩꯅꯔꯛꯄꯗꯒꯤ ꯃꯤꯑꯣꯏ ꯀꯥꯡꯕꯨ ꯑꯃꯅ ꯑꯦꯁꯤꯗ ꯁꯤꯖꯤꯟꯅꯗꯨꯅ ꯑꯦꯇꯦꯛ ꯇꯧꯕꯗ ꯃꯤꯑꯣꯏ 20 ꯍꯦꯟꯅ ꯑꯁꯣꯛ ꯑꯄꯟ ꯅꯪꯈꯤꯕꯒ ꯂꯣꯏꯅꯅ ꯊꯧꯗꯣꯛ ꯑꯗꯨꯗ ꯆꯦꯟꯅꯕ ꯃꯤꯑꯣꯏ ꯇꯔꯨꯛ ꯄꯨꯂꯤꯁꯅ ꯐꯥꯒꯠꯈ꯭ꯔꯦ꯫ ꯁꯦꯅꯤꯌꯔ SP ꯒꯤꯅꯦꯁ ꯀꯨꯃꯥꯔꯅ ꯐꯣꯡꯗꯣꯛꯈꯤꯕꯗ ꯊꯧꯗꯣꯛ ꯑꯗꯨꯒꯤ ꯑꯦꯀ꯭ꯌꯨꯁ ꯇꯔꯨꯛꯃꯛ ꯐꯥꯔꯦ꯫ ꯏꯟꯚꯦꯁꯇꯤꯒꯦꯁꯟ ꯍꯧꯈꯤꯕꯒ ꯂꯣꯏꯅꯅ ꯃꯈꯥ ꯇꯥꯅ ꯊꯣꯛꯍꯟꯅꯤꯡꯗꯕ ꯊꯧꯗꯣꯛꯁꯤꯡ ꯊꯣꯛꯍꯟꯗꯅꯕ ꯑꯍꯦꯟꯕ ꯄꯨꯂꯤꯁ ꯐꯣꯔꯁ ꯑꯗꯨꯗ ꯈꯨꯡꯒꯪ ꯑꯗꯨꯗ ꯗꯤꯄ꯭ꯂꯣꯏ ꯇꯧꯔꯦ꯫ ꯑꯦꯁꯤꯗ ꯑꯦꯇꯦꯛꯀꯤ ꯊꯧꯗꯣꯛ ꯑꯗꯨ ꯂꯩꯕꯥꯛꯄꯣꯛꯄ ꯅꯨꯃꯤꯠꯀꯤ ꯅꯨꯃꯤꯗꯥꯡꯗ ꯊꯣꯛꯈꯤꯕꯅꯤ꯫ ꯃꯤꯑꯣꯏ ꯃꯉꯥ ꯐꯤꯕꯝ ꯊꯤꯅ ꯁꯣꯛꯄꯒ ꯂꯣꯏꯅꯅ ꯖꯥꯟꯁꯤ ꯃꯦꯗꯤꯀꯦꯜ ꯀꯣꯂꯦꯖꯇ ꯂꯩꯈꯠꯅꯈꯤ ꯑꯃꯗꯤ ꯄꯨꯂꯤꯁꯅ ꯃꯤꯑꯣꯏ ꯇꯔꯨꯛꯀꯤ ꯃꯥꯌꯣꯛꯇ FIR register ꯇꯧꯈꯤ꯫ ꯑꯁꯣꯛꯄꯁꯤꯡ ꯑꯗꯨ ꯁꯦꯗꯨꯜ ꯀꯥꯁ ꯀꯝꯃꯨꯅꯤꯇꯤꯒꯤ ꯃꯤꯑꯣꯏꯁꯤꯡꯅꯤ꯫ ꯔꯤꯄꯣꯔꯠ ꯈꯔꯒꯤ ꯃꯇꯨꯡ ꯏꯟꯅ, ꯕꯥꯁꯔ ꯚꯤꯂꯦꯖꯇ ꯍꯦꯟꯄꯝꯞ ꯑꯅꯤꯈꯛ ꯂꯩ꯫ ꯑꯪꯒꯨꯔꯤ ꯗꯦꯕꯤ ꯀꯧꯕ ꯅꯨꯄꯤ ꯑꯃꯅ ꯍꯦꯟꯄꯝꯞ ꯑꯗꯨꯗ ꯏꯁꯤꯡ ꯁꯣꯛꯄ ꯆꯠꯂꯨꯕꯗ ꯑꯦꯀ꯭ꯌꯨꯁ ꯑꯣꯏꯔꯕ ꯔꯥꯖꯦꯁꯅ ꯑꯊꯤꯡꯕ ꯄꯤꯔꯛꯄꯗꯒꯤ ꯊꯧꯗꯣꯛ ꯑꯗꯨ ꯊꯣꯛꯈꯤꯕꯅꯤ ꯍꯥꯏꯔꯤ꯫ ꯑꯇꯣꯞꯄ ꯄꯥꯎ ꯑꯃꯗꯅ, ꯑꯃꯦꯔꯤꯀꯥꯅ ꯆꯤꯅꯥꯒꯤ ꯐꯥꯔꯝ 24 ꯕ꯭ꯂꯦꯛꯂꯤꯁ ꯇꯧꯈ꯭ꯔꯦ꯫ ꯋꯥꯔꯣꯏꯁꯤꯟ ꯄꯨꯔꯛꯇꯅ ꯂꯩꯔꯤꯕ ꯁꯥꯎꯊ ꯆꯥꯏꯅꯥ ꯁꯤꯗ ꯀꯟꯁꯇ꯭ꯔꯛꯁꯟ ꯇꯧꯕ ꯑꯃꯁꯨꯡ ꯃꯤꯂꯤꯇꯔꯤ ꯑꯦꯛꯁꯟ ꯆꯠꯊꯕꯒ ꯃꯔꯤ ꯂꯩꯅꯅ ꯆꯤꯅꯥꯒꯤ ꯀꯝꯄꯅꯤ 24 USꯅ ꯕ꯭ꯂꯦꯛꯂꯤꯁ ꯇꯧꯈ꯭ꯔꯦ꯫ ꯍꯥꯏꯔꯤꯕ ꯀꯝꯄꯅꯤ 24 ꯑꯁꯤꯅ ꯆꯤꯅꯥꯅ ꯃꯤꯂꯤꯇꯔꯤꯒꯤ ꯑꯣꯏꯕ ꯀꯟꯁꯇ꯭ꯔꯛꯁꯟ ꯇꯧꯕ ꯑꯃꯁꯨꯡ ꯃꯤꯂꯤꯇꯔꯤ ꯑꯦꯛꯁꯔꯁꯥꯏꯁ ꯇꯧꯕꯗ ꯑꯆꯧꯕ ꯃꯇꯦꯡ ꯄꯥꯡꯂꯝꯃꯤ ꯍꯥꯏꯅ ꯃꯔꯥꯜ ꯁꯤꯔꯤ꯫ ꯁ꯭ꯇꯦꯠ ꯗꯤꯄꯥꯔꯠꯃꯦꯟꯠ ꯑꯣꯐ USꯅ ꯊꯥꯗꯣꯔꯛꯄ ꯆꯦꯔꯣꯜ ꯑꯃꯗ ꯆꯥꯏꯅꯤꯁꯁꯤꯡꯗ ꯚꯤꯖꯥ ꯄꯤꯕꯁꯨ ꯊꯤꯡꯂꯒꯅꯤ ꯍꯥꯏꯅ ꯐꯣꯡꯗꯣꯔꯛꯂꯤ꯫ ꯃꯁꯤꯒꯤ ꯊꯧꯑꯣꯡ ꯑꯁꯤꯅ ꯆꯥꯏꯅꯤꯁ ꯃꯤꯂꯤꯇꯔꯤ ꯑꯦꯛꯇꯤꯚꯤꯇꯤꯁꯁꯤꯡꯗ ꯇꯦꯡꯕꯥꯡꯂꯝꯕꯁꯤꯡ ꯈꯪꯗꯣꯛꯄ ꯑꯃꯁꯨꯡ ꯃꯈꯣꯏꯒꯤ ꯊꯧꯗꯥꯡꯁꯤꯡ ꯊꯤꯡꯕꯗ ꯃꯇꯦꯡ ꯄꯥꯡꯂꯒꯅꯤ ꯍꯥꯏꯔꯤ꯫ ꯑꯃꯔꯣꯝꯗ, ꯆꯤꯅꯥꯅ ꯁꯥꯎꯊ ꯆꯥꯏꯅꯥ ꯁꯤꯗ 90% ꯃꯈꯣꯏꯒꯤꯅꯤ ꯍꯥꯏꯔꯤ꯫ ꯑꯗꯨꯝ ꯑꯣꯏꯅꯃꯛ, ꯕꯔꯃꯥ, ꯃꯂꯦꯁꯤꯌꯥ, ꯐꯤꯂꯤꯄꯤꯟꯁ, ꯇꯥꯏꯋꯥꯟ ꯑꯃꯁꯨꯡ ꯚꯦꯠꯅꯥꯝ ꯑꯁꯤ ꯃꯈꯣꯏꯒꯤ ꯁꯔꯨꯛꯁꯤꯡ ꯌꯥꯎꯔꯤ ꯍꯥꯏꯅ ꯐꯣꯡꯗꯣꯔꯛꯂꯤ꯫ ꯃꯔꯛ ꯑꯁꯤꯗ, ꯄꯟꯖꯥꯕꯇ ꯄꯣꯖꯤꯇꯤꯚ ꯑꯣꯏꯕ ꯃꯤꯅꯤꯁꯇꯔ MLAꯒꯤ ꯃꯁꯤꯡ 29 ꯌꯧꯁꯤꯜꯂꯛꯄꯗꯒꯤ ꯑꯦꯁꯦꯝꯕ꯭ꯂꯤꯗ ꯆꯪꯕ ꯌꯥꯗꯅꯕ ꯑꯊꯤꯡꯕ ꯊꯝꯈ꯭ꯔꯦ꯫ ꯄꯟꯖꯥꯕꯇ ꯉꯔꯥꯡ ꯐꯥꯎꯕꯗ ꯃꯤꯅꯤꯁꯇꯔ ꯑꯃꯗꯤ MLA 23 ꯀꯣꯚꯤꯗ-19 ꯄꯣꯖꯤꯇꯤꯚ ꯑꯣꯏꯔꯝꯕꯗꯨ ꯉꯁꯤ ꯂꯦꯖꯤꯁꯂꯦꯆꯔ ꯇꯔꯨꯛ ꯑꯃꯁꯨ ꯅꯧꯅ ꯄꯣꯖꯤꯇꯤꯚ ꯑꯣꯏꯔꯛꯄꯗꯒꯤ ꯄꯣꯖꯤꯇꯤꯚ ꯑꯣꯏꯕ ꯃꯁꯤꯡ 29ꯗ ꯍꯦꯟꯒꯠꯈ꯭ꯔꯦ꯫ ꯄꯣꯖꯤꯇꯤꯚ ꯑꯣꯏꯕ ꯃꯁꯤꯡ 29 ꯌꯧꯁꯤꯜꯂꯛꯂꯤꯕ ꯑꯁꯤꯒꯤ ꯌꯦꯡꯂꯒ ꯄꯣꯖꯤꯇꯤꯚ ꯑꯣꯏꯔꯕ ꯂꯦꯖꯤꯁꯂꯦꯆꯔ ꯑꯃꯠꯇ ꯁ꯭ꯇꯦꯠ ꯑꯦꯁꯦꯝꯕ꯭ꯂꯤ ꯀꯝꯄ꯭ꯂꯦꯛꯁꯇ ꯆꯪꯕ ꯌꯥꯔꯣꯏ ꯍꯥꯏꯅ ꯑꯊꯤꯡꯕ ꯊꯝꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯍꯌꯦꯡ ꯑꯥꯒꯁ 28ꯗ ꯅꯣꯡꯃꯒꯤ ꯑꯣꯏꯅ ꯐꯝꯒꯗꯧꯔꯤꯕ ꯄꯟꯖꯥꯕ ꯕꯤꯙꯥꯟ ꯁꯚꯥꯒꯤ ꯑꯈꯟꯅꯕ ꯅꯣꯡꯖꯨ ꯃꯤꯐꯝꯒꯤ ꯃꯥꯡꯑꯣꯏꯅꯅ ꯉꯁꯤ ꯁ꯭ꯇꯦꯠꯀꯤ ꯆꯤꯐ ꯃꯤꯅꯤꯁꯇꯔ ꯑꯃꯔꯤꯟꯗꯔ ꯁꯤꯡꯍꯅ ꯄꯥꯎꯃꯤꯁꯤꯡꯒ ꯎꯅꯕꯗ ꯁ꯭ꯇꯦꯠ ꯂꯦꯖꯤꯁꯂꯦꯆꯔꯁꯤꯡꯒꯤ ꯃꯔꯛꯇ ꯀꯣꯚꯤꯗ ꯂꯥꯏꯅꯥꯅ ꯅꯥꯕꯒꯤ ꯃꯁꯤꯡ ꯍꯦꯟꯒꯠꯂꯛꯄ ꯑꯃꯗꯤ ꯃꯈꯥ ꯇꯥꯕ ꯆꯦꯛꯁꯤꯟ ꯊꯧꯔꯥꯡ ꯑꯣꯏꯅ ꯑꯦꯁꯦꯝꯕ꯭ꯂꯤ ꯀꯝꯄ꯭ꯂꯦꯛꯁꯇ ꯃꯔꯝ ꯆꯥꯗꯅ ꯂꯦꯖꯤꯁꯂꯦꯆꯔ ꯆꯪꯕ ꯌꯥꯔꯣꯏ ꯍꯥꯏꯕꯒꯤ ꯑꯊꯤꯡꯕ ꯂꯥꯎꯊꯣꯛꯈꯤꯕꯅꯤ꯫ ꯅꯥꯀꯜ ꯑꯃꯔꯣꯝꯗ, ꯀꯤꯂꯣꯃꯤꯇꯔ 80 ꯁꯥꯡꯕ ꯐꯠꯈꯤꯗ꯭ꯔꯕ ꯂꯝꯕꯤꯗ ꯁꯒꯥꯏꯗ ꯄꯨꯔꯛꯂꯒ ꯑꯉꯥꯡ ꯎꯅꯈ꯭ꯔꯦ꯫ ꯋꯥꯒꯤ ꯁꯒꯥꯏ ꯃꯊꯛꯇ ꯍꯥꯞꯀꯠꯇꯨꯅ ꯃꯤꯔꯣꯟꯕꯤ ꯅꯨꯄꯤ ꯑꯃꯁꯨ ꯈꯣꯡꯅ ꯀꯤꯂꯣꯃꯤꯇꯔ 80 ꯄꯨꯊꯣꯔꯛꯂꯕ ꯃꯇꯨꯡ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯑꯉꯥꯡ ꯅꯨꯄꯥ ꯑꯃ ꯄꯣꯛꯈ꯭ꯔꯦ꯫ ꯑꯉꯥꯡ ꯎꯅꯕ ꯑꯗꯨꯒꯤ ꯃꯇꯥꯡꯗ ꯁꯉꯥꯏ ꯑꯦꯛꯁꯄ꯭ꯔꯦꯁꯀ ꯋꯥꯔꯤ ꯁꯥꯕꯗ ꯀꯨꯀꯤ ꯈꯪꯂꯥꯏ ꯂꯥꯡꯄꯤꯒꯤ ꯄ꯭ꯔꯦꯁꯤꯗꯦꯟꯠ ꯀꯝꯊꯥꯡ ꯍꯥꯎꯀꯤꯞꯅ ꯍꯥꯏ, ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯅ ꯂꯩꯕ ꯍꯦꯡꯂꯦꯞ ꯍꯦꯗꯀ꯭ꯋꯥꯔꯇꯔꯗ ꯂꯩꯕ ꯃꯁꯥꯒꯤ ꯆꯍꯤ 24 ꯁꯨꯔꯕꯤ ꯅꯦꯝꯅꯩ ꯀꯤꯝ ꯃꯄꯨꯔꯣꯏꯕ ꯁꯥꯎꯃꯤꯟꯊꯥꯡ ꯍꯟꯗꯛꯀꯤ ꯑꯁꯤꯅ ꯑꯍꯥꯟꯕ ꯑꯉꯥꯡ ꯎꯅꯕꯅꯤ꯫ ꯆꯥꯕꯣꯛꯄꯤ ꯅꯦꯝꯅꯩ ꯀꯤꯝ ꯉꯔꯥꯡꯗꯒꯤ ꯍꯧꯅ ꯃꯁꯥ ꯅꯨꯡꯉꯥꯏꯔꯛꯇꯕꯗꯒꯤ ꯈꯨꯟꯒꯤ ꯃꯥꯏꯕꯤꯅ ꯑꯣꯏꯅ ꯑꯗꯨꯝ ꯄꯣꯛꯄ ꯌꯥꯒꯗ꯭ꯔꯥ ꯍꯥꯏꯗꯨꯅ ꯈꯥꯡꯗꯨꯅ ꯂꯩꯅꯈꯤꯕꯅꯤ꯫ ꯅꯦꯝꯅꯩ ꯀꯤꯝꯒꯤ ꯐꯤꯕꯝ ꯅꯨꯡꯉꯥꯏꯇꯕ ꯍꯦꯜꯂꯛꯄꯗꯒꯤ ꯂꯥꯏꯕꯛ ꯊꯤꯕ ꯊꯧꯗꯣꯛ ꯊꯣꯛꯀꯗ꯭ꯔꯥ ꯍꯥꯏꯗꯨꯅ ꯑꯍꯤꯡ ꯆꯨꯞꯄ ꯋꯥꯅ ꯈꯥꯡꯗꯨꯅ ꯂꯩꯅꯈꯤ꯫ ꯐꯤꯕꯝ ꯂꯨꯁꯤꯜꯂꯛꯄꯗꯒꯤ ꯈꯨꯟꯒꯤ ꯃꯤꯌꯥꯝꯅ ꯋꯥꯒꯤ ꯁꯒꯥꯏ ꯁꯥꯔꯒ ꯃꯤꯔꯣꯟꯕꯤ ꯅꯦꯝꯅꯩ ꯀꯤꯝꯕꯨ ꯍꯥꯞꯀꯠꯂꯒ ꯉꯁꯤ ꯑꯌꯨꯛ ꯄꯨꯡ 3 ꯂꯣꯝ ꯇꯥꯕꯗꯒꯤ ꯈꯨꯟꯗꯒꯤ ꯄꯨꯊꯣꯔꯛꯈꯤꯕꯅꯤ ꯍꯥꯏꯔꯤ꯫ ꯍꯦꯡꯂꯦꯞ ꯍꯦꯗꯀ꯭ꯋꯥꯔꯇꯔꯗꯒꯤ ꯑꯌꯨꯛ ꯄꯨꯡ 3 ꯇꯥꯕꯗꯒꯤ ꯄꯨꯡꯂꯣꯟ ꯐꯥꯎꯕ ꯈꯣꯡꯅ ꯀꯤꯂꯣꯃꯤꯇꯔ 80 ꯔꯣꯝ ꯃꯤꯔꯣꯟꯕꯤ ꯑꯁꯤꯕꯨ ꯋꯥꯒꯤ ꯁꯒꯥꯏꯗ ꯍꯥꯞꯀꯠꯇꯨꯅ ꯄꯨꯊꯣꯔꯛꯈꯤꯕꯅꯤ꯫ ꯍꯦꯡꯂꯦꯞꯇꯒꯤ ꯄꯨꯡꯂꯣꯟ ꯐꯥꯎꯕ ꯈꯣꯡꯅ ꯃꯤꯔꯣꯟꯕꯤ ꯑꯗꯨ ꯁꯒꯥꯏꯗ ꯍꯥꯞꯀꯠꯇꯨꯅ ꯄꯨꯊꯣꯔꯛꯄꯗ ꯑꯌꯨꯛꯀꯤ ꯄꯨꯡ 10 ꯇꯥꯕꯗ ꯊꯨꯡꯈꯤ꯫ ꯂꯝꯕꯤꯗꯁꯨ ꯉꯥꯏꯍꯥꯛ ꯉꯥꯏꯍꯥꯛ ꯄꯣꯊꯥꯈꯤ꯫ ꯍꯦꯡꯂꯦꯞꯇꯒꯤ ꯄꯨꯡꯂꯣꯟ ꯐꯥꯎꯕ ꯂꯝꯕꯤ ꯑꯁꯤ ꯂꯩꯈꯣꯝ ꯂꯩꯅꯥꯡ ꯉꯥꯛꯇ ꯉꯥꯏꯕ ꯁꯔꯨꯛ ꯌꯥꯝꯅ ꯌꯥꯎꯏ꯫ ꯂꯩꯈꯣꯝ ꯂꯩꯅꯥꯡ ꯃꯔꯛꯇꯨꯗ ꯁꯤꯟꯅ ꯁꯤꯟꯅꯗꯨꯅ ꯌꯥꯝꯅ ꯋꯥꯅ ꯃꯤꯔꯣꯟꯕꯤ ꯌꯥꯎꯕ ꯋꯥꯒꯤ ꯁꯒꯥꯏ ꯑꯗꯨ ꯄꯨꯊꯣꯔꯛꯈꯤꯕꯅꯤ ꯍꯥꯏꯔꯤ꯫ ꯃꯤꯔꯣꯟꯕꯤ ꯅꯦꯝꯅꯩ ꯀꯤꯝ ꯋꯥꯒꯤ ꯁꯒꯥꯏꯗ ꯍꯤꯞꯄꯤ ꯍꯥꯏꯕꯒꯤ ꯋꯥ ꯈꯛꯇꯅꯤ꯫ ꯃꯍꯥꯛꯁꯨ ꯃꯕꯨꯛ ꯌꯦꯛꯄ ꯃꯁꯥꯁꯨ ꯋꯥꯕꯅ ꯌꯦꯡꯕ ꯉꯝꯗꯦ ꯍꯥꯏꯅ ꯀꯝꯊꯥꯡꯅ ꯐꯣꯡꯗꯣꯔꯛꯈꯤ꯫ ꯀꯨꯀꯤ ꯈꯪꯂꯥꯏ ꯂꯥꯡꯄꯤꯅ ꯑꯦꯝꯕꯨꯂꯦꯟꯁ ꯒꯥꯔꯤ ꯑꯃ ꯄꯨꯡꯂꯣꯟ ꯐꯥꯎꯕ ꯊꯥꯔꯛꯂꯒ ꯃꯤꯔꯣꯟꯕꯤ ꯅꯨꯄꯤ ꯑꯗꯨ ꯆꯨꯔꯆꯥꯟꯄꯨꯔ ꯗꯤꯁꯇ꯭ꯔꯤꯛ ꯍꯣꯁꯄꯤꯇꯥꯜ ꯐꯥꯎꯕ ꯄꯨꯔꯛꯈꯤꯕꯅꯤ꯫ ꯍꯣꯁꯄꯤꯇꯥꯜ ꯍꯦꯛ ꯌꯧꯕꯒ ꯏꯃꯔꯖꯦꯟꯁꯤ ꯑꯣꯏꯕꯅ ꯗꯣꯛꯇꯔꯅ ꯑꯉꯥꯡ ꯅꯨꯄꯥ ꯑꯃ ꯄꯣꯛꯈꯤꯕꯅꯤ꯫ ꯃꯤꯔꯣꯟꯕꯤꯒꯤ ꯑꯋꯥꯕ ꯐꯤꯕꯝ ꯑꯗꯨ ꯌꯦꯡꯂꯒ ꯈꯨꯗꯣꯡꯊꯤꯕ ꯊꯧꯗꯣꯛ ꯊꯣꯛꯀꯗ꯭ꯔꯥ ꯍꯥꯏꯕꯒꯤ ꯊꯋꯥꯏ ꯌꯥꯝꯅ ꯋꯥꯅꯔꯝꯕꯗꯨ ꯀꯣꯛꯈꯤ ꯍꯥꯏꯅ ꯀꯝꯊꯥꯡꯅ ꯐꯣꯡꯗꯣꯔꯛꯈꯤ꯫ ꯅꯦꯝꯅꯩ ꯀꯤꯝ ꯑꯃꯁꯨꯡ ꯁꯥꯎꯃꯤꯟꯊꯥꯡ ꯑꯅꯤꯒꯤ ꯑꯍꯥꯟꯕ ꯐꯪꯖꯕ ꯃꯆꯥꯅꯨꯄꯥꯅꯤ꯫ ꯃꯄꯨꯔꯣꯏꯕ ꯁꯥꯎꯃꯤꯟꯊꯥꯡ ꯂꯧꯃꯤꯅꯤ ꯍꯥꯏꯅ ꯐꯣꯡꯗꯣꯔꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫